ꯑꯗꯨꯝ ꯇ꯭ꯔꯥꯟꯁꯖꯦꯟꯗꯔ ꯑꯣꯏꯅ ꯍꯤꯡꯉꯦ꯫ ꯑꯩꯈꯣꯏꯒꯨꯝꯕ ꯃꯌꯥꯝꯁꯤꯒꯤ ꯅꯤꯡꯁꯤꯡꯕ ꯅꯨꯃꯤꯠ ꯑꯅ ꯇ꯭ꯔꯥꯟꯁꯖꯦꯟꯗꯔ ꯗꯦ ꯑꯣꯐ ꯔꯤꯃꯦꯝꯕꯔꯦꯟꯁ ꯑꯅ ꯍꯦꯛ ꯄꯥꯡꯊꯣꯛꯑꯦꯕ, ꯅꯕꯦꯝꯕꯔ 20ꯁꯦ꯫ ꯁꯤꯁꯤꯒꯤ ꯑꯩꯈꯣꯏ ꯃꯌꯥꯝ ꯁꯨꯝ ꯑꯩꯈꯣꯏ ꯌꯥꯋꯣꯜꯒꯤ ꯁ꯭ꯇꯥꯐꯁꯤꯡꯒ ꯇꯧꯔꯒ ꯐ꯭ꯔꯦꯟꯂꯤ ꯃꯦꯠꯆ ꯑꯃ ꯁꯥꯟꯅꯁꯦꯅ꯫ ꯁ꯭ꯇꯥꯐ ꯍꯥꯏꯔꯦ ꯑꯩꯈꯣꯏ YSC ꯀꯣ, ꯑꯩꯈꯣꯏ ꯇꯤꯝ ꯁꯨꯗꯕꯒꯤ ꯅꯣꯏꯗꯩ ꯈꯔ ꯂꯧꯔꯦ꯫ ꯗꯣꯟ ꯄ꯭ꯂꯦ ꯔꯐ ꯀꯣ, ꯔꯐ ꯍꯥꯏꯗꯤ ꯐꯥꯎꯜ ꯇꯧꯕ ꯈꯣꯠꯄ ꯏꯟꯕ ꯑꯗꯨꯃꯥꯏꯅ ꯁꯥꯟꯅꯒꯅꯣꯕ꯫ ꯇꯐ ꯑꯣꯏꯅ ꯐꯖꯅꯗꯤ ꯁꯥꯟꯅꯧꯕ, ꯑꯗꯣ ꯐꯤꯌꯔꯗ ꯁꯥꯟꯅꯧꯕ, ꯍꯥꯏꯗꯤ ꯃꯤꯉꯣꯟꯗꯁꯨ ꯀꯥꯏꯗꯕ, ꯅꯪꯁꯨ ꯁꯣꯛꯇꯕ ꯀꯣ꯫ 10 ꯇꯥꯔꯦ꯫ ꯈꯜꯂꯣ, ꯈꯜꯂꯣ꯫ ꯁꯥꯏꯠ ꯈꯜꯂꯣꯕ꯫ ꯁꯨꯝ ꯁꯥꯟꯅꯔꯒꯦꯕ꯫ ꯑꯣꯀꯦ꯫ ꯀꯥꯏ ꯊꯝꯅꯤ, ꯏꯟꯁꯇꯦꯞ ꯀꯥꯎꯔꯀꯥꯟꯗ ꯀꯃꯥꯏꯅ ꯀꯥꯎꯅꯤ, ꯑꯗꯨꯒꯤ ꯀꯃꯥꯏꯅ ꯍꯥꯏ, ꯑꯗꯨꯒ ꯃꯣꯏꯒꯤ ꯒꯣꯜꯒꯤ ꯃꯤꯗꯨꯒꯤ ꯃꯈꯣꯡ ꯇꯥꯍꯜꯂꯣꯕ, ꯑꯗꯨꯒ ꯅꯤꯡꯁꯤꯡꯕ ꯑꯩꯈꯣꯏꯒꯨꯝꯕ ꯇ꯭ꯔꯥꯟꯁ ꯁꯝꯊꯤꯡ꯫ ꯉꯁꯤ ꯌꯥꯝ ꯅꯨꯡꯉꯥꯏ, ꯌꯥꯝꯅꯁꯨ ꯍꯔꯥꯎꯋꯦ꯫ ꯑꯗꯨꯒ ꯁꯨꯃꯥꯏꯅ ꯁꯨꯝ ꯑꯩꯈꯣꯏꯒꯤ ꯑꯣꯏꯅ ꯇꯣꯉꯥꯟꯅ ꯇꯧꯕꯤꯔꯛꯄꯗꯣ, ꯍꯥꯏꯗꯤ ꯁꯨꯝ ꯃꯌꯥꯝ ꯈꯪꯗꯕꯁꯤꯡꯗꯨꯁꯨ ꯂꯣꯏ ꯈꯪꯉꯦꯗꯅ, ꯑꯗꯨꯒ ꯉꯁꯤ ꯃꯣꯏ ꯀꯩꯅꯣ ꯂꯩꯈꯤꯗꯕ ꯃꯌꯥꯝꯗꯨꯁꯨ, ꯑꯗꯨꯒ ꯃꯣꯏ ꯔꯤꯃꯦꯝꯕꯔꯁ ꯇꯧꯕ ꯑꯣꯏꯅ ꯑꯩꯈꯣꯏꯅ ꯁꯦꯂꯦꯕ꯭ꯔꯦꯠ ꯇꯧꯕꯁꯦ ꯌꯥꯝꯅ ꯅꯨꯡꯉꯥꯏ꯫ ꯌꯥꯝ ꯅꯨꯡꯉꯥꯏꯀꯣ꯫ ꯀꯩꯒꯤꯅꯣ ꯅꯨꯡꯉꯥꯏꯔꯤꯁꯦ? ꯍꯥꯟꯅꯗꯤ ꯈꯪꯉꯝꯗꯦꯕ ꯁꯤ ꯂꯩ ꯍꯥꯏꯕꯗꯣ, ꯑꯗꯣ ꯉꯁꯤ ꯈꯪꯕ꯫ ꯑꯗꯣ ꯉꯁꯤꯒꯤ ꯃꯦꯠꯁꯁꯦ, ꯍꯣꯏ, ꯅꯣꯏ ꯅꯍꯥꯟꯈꯩ ꯑꯗꯨꯝ ꯁꯥꯟꯅꯕꯨꯗꯤ ꯁꯥꯟꯅꯔꯝꯒꯅꯤ ꯀꯣ, ꯅꯍꯥꯟꯈꯩ ꯑꯗꯨꯝ ꯅꯣꯏ ꯁꯤ ꯁꯨꯃꯥꯏꯅ ꯅꯣꯏ ꯗꯌꯥꯏ ꯍꯣꯏꯒ ꯅꯣꯏꯒ ꯑꯗꯨꯝ ꯁꯥꯟꯅꯔꯝꯒꯅꯦꯕ꯫ ꯉꯁꯤꯁꯦ ꯀꯩ, ꯉꯁꯤ ꯁꯥꯟꯅꯕꯁꯤꯅ ꯑꯃꯨꯛ ꯏꯚꯦꯟ ꯑꯃꯗ ꯕꯦꯁ ꯇꯧꯔ ꯁꯥꯟꯅꯕꯅꯤꯗꯅ, ꯍꯥꯏꯗꯤ ꯅꯣꯏꯒꯤ ꯗꯦ ꯑꯃꯗ꯫ ꯁꯤꯗꯩꯁꯤꯗ ꯑꯃꯨꯛ ꯀꯩ ꯑꯍꯣꯡꯕꯒ ꯂꯩꯕ꯭ꯔꯥ, ꯅꯠꯇ꯭ꯔꯒ ꯀꯩ ꯀꯩ ꯅꯨꯡꯉꯥꯏꯕ ꯀꯩ ꯀꯩ ꯇꯧꯋꯦ? ꯀꯩꯁꯨ ꯂꯩꯇꯦ꯫ ꯑꯗꯨ ꯆꯞ ꯃꯥꯟꯅꯕ꯭ꯔꯥꯅꯦ? ꯃꯥꯟꯅꯔꯝꯃꯣꯏꯗ꯫ ꯉꯁꯤꯅ ꯈꯤꯇꯪ ꯅꯣꯏ ꯉꯁꯥꯏ ꯍꯧꯒꯠꯂꯛꯄꯗ ꯉꯁꯤꯁꯦ ꯑꯗꯨ ꯅꯨꯃꯤꯠꯅꯤ ꯀꯥꯏ ꯈꯜꯂꯒ ꯅꯨꯡꯉꯥꯏꯔꯒ ꯂꯥꯛꯇ꯭ꯔꯕ? ꯑꯗꯨꯗꯤ ꯈꯪꯉꯝ ꯑꯗꯣ ꯍꯧꯖꯤꯛ ꯈꯪꯉꯕꯅꯤꯅ ꯀꯩ ꯇꯧꯗꯣꯏꯅꯣ? ꯀꯩꯁꯨ ꯇꯧꯔꯣꯏ꯫ ꯑꯗꯨꯝ ꯂꯩꯗꯣꯏꯔꯣ ꯍꯥꯟꯅ ꯇꯥꯏꯞꯇ? ꯌꯥꯝ ꯅꯨꯡꯉꯥꯏ ꯍꯥꯏꯇꯥꯔꯦ꯫ ꯍꯥꯏꯗꯤ ꯋꯥꯁꯨ ꯋꯥꯏ, ꯌꯥꯝ ꯊꯤꯅ ꯋꯥꯕꯕꯨꯗꯤ ꯑꯣꯏꯗꯦ, ꯑꯗꯨꯏꯁꯨ ꯅꯨꯡꯉꯥꯏꯕꯁꯨ ꯑꯗꯨꯝ ꯇꯧꯋꯦ꯫ ꯃꯌꯥꯝ ꯁꯨꯃꯥꯏꯅ ꯄꯨꯜꯂꯒ ꯑꯩꯈꯣꯏ ꯁꯨꯃꯥꯏꯅ ꯄꯥꯡꯊꯣꯛꯄꯁꯦ꯫ ꯉꯁꯤꯁꯦ, ꯀꯩꯅꯣ, ꯇ꯭ꯔꯥꯟꯁꯖꯦꯟꯗꯔꯒꯤ ꯅꯤꯡꯁꯤꯡꯕ ꯅꯨꯃꯤꯠ ꯍꯥꯏ꯫ ꯑꯁ, ꯑꯍꯤꯡꯒ ꯇꯨꯝ ꯌꯥꯗꯦꯗ꯫ ꯍꯥꯏꯗꯤ ꯅꯨꯃꯤꯠ, ꯉꯁꯤꯁꯦ ꯉꯥꯏ ꯉꯥꯏ ꯍꯣꯠꯅꯕꯗ꯫ ꯑꯩꯈꯣꯏꯁꯦ ꯃꯤꯒꯤ ꯃꯤ ꯉꯥꯛꯇꯅꯦ꯫ ꯆꯞ ꯃꯥꯟꯅꯅ, ꯍꯥꯏꯗꯤ, ꯄꯨꯟꯅ ꯆꯞ ꯃꯥꯟꯅꯅ ꯈꯜꯍꯟꯅꯤꯡꯉꯦ꯫ ꯍꯥꯏꯗꯤ, ꯑꯩꯈꯣꯏꯗ ꯍꯟꯊꯅ ꯌꯦꯡꯕ ꯃꯌꯥꯝ ꯂꯩ, ꯑꯗꯒꯤ ꯐꯖꯅ ꯀꯩꯅꯣ ꯇꯧꯕꯤ, ꯃꯇꯦꯡ ꯄꯥꯡꯕ, ꯁꯞꯄꯣꯔꯠ ꯇꯧꯕꯤꯕ ꯃꯌꯥꯝ ꯂꯩ꯫ ꯑꯗꯣ ꯄꯨꯂꯞ ꯄꯨꯟꯅ, ꯍꯥꯏꯗꯤ, ꯐꯖꯅ ꯑꯩꯈꯣꯏꯗ ꯀꯩꯅꯣ ꯄꯤꯕꯤꯔꯗꯤ ꯌꯥꯝ ꯅꯨꯡꯉꯥꯏꯅꯤ ꯈꯜꯂꯦ꯫ ꯆꯞ ꯃꯥꯟꯅꯅ ꯀꯩꯅꯣ ꯇꯧꯕꯤꯔꯗꯤ ꯌꯥꯝ ꯅꯨꯡꯉꯥꯏꯅꯤ ꯈꯜꯂꯦ꯫